ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯖꯦꯁꯤ ꯅꯤꯡꯊꯧꯖꯥꯅ ꯏꯀꯥꯏ ꯈꯨꯝꯅꯕ ꯎꯠꯆꯔꯤ꯫ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯃꯥꯡꯈ꯭ꯔꯕ ꯃꯅꯤ ꯍꯥꯏꯕ ꯋꯥꯔꯤꯗꯨꯒꯤ ꯑꯍꯨꯝꯁꯨꯕ ꯑꯃꯗꯤ ꯑꯔꯣꯏꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯄꯨꯅ ꯅꯤꯡꯕ ꯀꯥꯏꯕꯒꯤ ꯃꯑꯣꯡꯗ ꯃꯤꯅ ꯂꯥꯛꯆꯈꯤꯕꯒꯤ ꯃꯇꯧꯒꯨꯝ ꯉꯥꯡꯂꯛꯂꯤꯕ ꯋꯥꯐꯝ ꯑꯗꯨ ꯇꯥꯖꯔꯒ ꯃꯁꯨ ꯑꯁꯤꯅ ꯈꯜꯂꯤ, ꯑꯩꯒꯤ ꯏꯄꯨ ꯑꯁꯤ ꯃꯊꯃꯣꯏꯗ ꯃꯤꯅ ꯂꯥꯛꯆꯈꯤꯕꯒꯤ ꯅꯨꯡꯉꯥꯏꯇꯕ ꯋꯥꯐꯝ ꯑꯃ ꯂꯩꯔꯦ ꯍꯥꯏꯕꯁꯤ ꯈꯪꯂꯗꯨꯅ ꯅꯨꯃꯤꯠ ꯑꯗꯨꯗꯒꯤ ꯃꯍꯥꯛ ꯅꯤꯡꯊꯤꯅ ꯃꯄꯨꯅ ꯇꯝꯕꯤꯕ ꯈꯨꯗꯤꯡꯃꯛ ꯍꯩꯅꯕ ꯍꯣꯠꯅꯗꯨꯅ ꯂꯩꯈ꯭ꯔꯦ꯫ ꯃꯣꯔꯥꯝꯕꯅ ꯈꯜꯂꯤ, ꯅꯣꯡꯃꯗꯤ ꯏꯄꯨꯒꯤ ꯊꯧꯖꯥꯜꯗꯒꯤ ꯑꯩꯒꯤ ꯏꯄꯥ ꯃꯁꯛ ꯈꯪꯕ ꯉꯝꯖꯒꯅꯤ꯫ ꯑꯗꯨꯕꯨ ꯑꯩꯅ ꯏꯍꯩ ꯍꯩꯇꯕ ꯃꯤꯁꯛ ꯑꯃ ꯑꯣꯏꯔꯕꯗꯤ ꯏꯄꯨꯅ ꯏꯄꯥꯒꯤ ꯃꯁꯛ ꯇꯥꯛꯂꯣꯏ ꯍꯥꯏꯔꯤ꯫ ꯅꯪꯅ ꯅꯍꯩ ꯍꯩꯗꯨꯅ ꯂꯩꯕꯥꯛ ꯑꯃꯒꯤ ꯂꯥꯟꯃꯤꯁꯤꯡꯕꯨ ꯅꯊꯟꯇꯅ ꯉꯝꯖꯔꯕ ꯃꯇꯝꯗ ꯁꯣꯏꯗꯅ ꯅꯪꯕꯨ ꯄꯣꯛꯄ ꯅꯄꯥꯗꯨꯒꯤ ꯃꯁꯛ ꯈꯪꯕ ꯉꯝꯒꯅꯤ꯫ ꯃꯗꯨ ꯑꯣꯏꯗ꯭ꯔꯤꯕ ꯐꯥꯎꯕ ꯑꯩꯒꯤ ꯏꯐꯝꯗ ꯈꯪꯍꯟꯈꯤꯔꯣꯏ ꯍꯥꯏꯅ ꯏꯄꯨꯒꯤ ꯋꯥꯈꯜꯗ ꯂꯥꯛꯆꯈꯤꯕꯒꯤ ꯅꯨꯡꯉꯥꯏꯇꯕ ꯅꯤꯡꯉꯝꯗꯕ ꯃꯃꯤ ꯑꯃ ꯇꯥꯔꯤ ꯈꯟꯗꯨꯅ ꯃꯍꯥꯛ ꯃꯄꯨꯗ ꯃꯈꯥ ꯇꯥꯅ ꯋꯥꯍꯪ ꯍꯪꯈꯤꯗ꯭ꯔꯦ꯫ ꯃꯍꯥꯛꯁꯨ ꯃꯄꯨꯅ ꯍꯥꯏꯔꯤꯕ ꯋꯥꯐꯝ ꯑꯗꯨꯅ ꯅꯤꯡꯉꯝꯗꯅ ꯃꯍꯩ ꯄꯨꯝꯅꯃꯛ ꯍꯩꯇꯕ ꯌꯥꯗꯦ, ꯄꯨꯝꯅꯃꯛꯄꯨ ꯉꯝꯗꯕ ꯌꯥꯗꯦ ꯈꯟꯗꯨꯅ ꯅꯤꯡꯊꯤꯅ ꯆꯦꯛꯁꯤꯟꯅ ꯃꯄꯨꯒꯤ ꯃꯐꯝꯗꯒꯤ ꯃꯍꯩ ꯇꯝꯖꯈꯤ꯫ ꯃꯍꯥꯛ ꯍꯧꯖꯤꯛ ꯁꯤꯡꯅꯕ ꯑꯃ ꯌꯥꯎꯅ ꯍꯣꯠꯅꯔꯛꯄꯅ ꯃꯍꯩ ꯃꯁꯤꯡ ꯆꯪꯈꯣꯟꯅ ꯍꯩꯕ ꯃꯤꯁꯛ ꯑꯃ ꯑꯣꯏꯔꯦ꯫ ꯃꯄꯨ ꯃꯁꯨꯅ ꯂꯥꯡꯂꯤꯕ ꯃꯑꯣꯡ ꯃꯇꯧ ꯑꯗꯨ ꯎꯖꯔꯒ ꯄꯦꯇꯉꯥ ꯇꯥꯎꯊꯣꯡꯕꯤ ꯀꯧꯕꯤ ꯏꯕꯦꯝꯃꯒꯤ ꯄꯨꯛꯅꯤꯡꯗ ꯅꯨꯡꯉꯥꯏꯕꯁꯨ ꯐꯥꯎꯏ, ꯑꯋꯥꯕꯁꯨ ꯑꯣꯏ꯫ ꯃꯥꯅ ꯈꯜꯂꯤ, ꯑꯩꯒꯤ ꯏꯄꯥꯒꯤ ꯃꯐꯝꯗ ꯑꯩꯅ ꯊꯣꯛꯈꯤꯕ ꯊꯧꯗꯣꯛ ꯈꯨꯗꯤꯡꯃꯛ ꯆꯤꯠꯊꯕ ꯇꯧꯗꯨꯅ ꯇꯝꯈꯤꯕꯅ ꯏꯄꯥꯒꯤ ꯃꯄꯨꯛꯅꯤꯡꯗ ꯅꯤꯡꯊꯧ ꯇꯦꯜꯍꯩꯕꯒꯤ ꯃꯐꯝꯗ ꯑꯁꯥꯎꯕ, ꯋꯥꯔꯧꯕ, ꯂꯃꯟ ꯈꯨꯝꯅꯤꯡꯕꯒꯤ ꯋꯥꯈꯜ ꯄꯣꯛꯈ꯭ꯔꯦ꯫ ꯑꯗꯨꯒ ꯏꯆꯥꯒꯤ ꯃꯐꯝꯗ ꯋꯥꯔꯤ ꯑꯁꯤꯁꯨ ꯈꯪꯍꯟꯈꯤꯒꯅꯨ ꯍꯥꯏꯅ ꯏꯄꯥꯅ ꯍꯥꯏꯈꯤꯕꯅ ꯑꯩꯅ ꯍꯥꯏꯗꯣꯛꯄꯁꯨ ꯌꯥꯗ꯭ꯔꯦ꯫ ꯂꯥꯏꯕꯛ ꯊꯤꯔꯕꯤ ꯑꯩꯗꯤ ꯑꯋꯥꯕ ꯏꯄꯥꯛꯇ ꯇꯥꯔꯦ꯫ ꯅꯤꯡꯉꯝꯗꯕ ꯂꯥꯛꯆꯈꯤꯕꯅ ꯃꯩ ꯑꯣꯏꯅ ꯍꯧꯔꯤꯕ ꯏꯄꯥꯅ ꯃꯆꯥ ꯑꯩꯒꯤ ꯂꯃꯟ ꯁꯤꯡꯅꯕ ꯍꯣꯠꯅꯔꯤꯕ ꯑꯁꯤꯁꯨ ꯑꯩꯒꯤ ꯏꯐꯝꯗꯗꯤ ꯑꯋꯥꯕꯒꯤ ꯁꯔꯨꯛꯅꯤ꯫ ꯂꯃꯟ ꯁꯤꯡꯒꯗꯧꯔꯤꯕ ꯃꯍꯥꯛ ꯑꯗꯨꯁꯨ ꯑꯩꯒꯤꯗꯤ ꯅꯨꯡꯁꯤꯖꯈ꯭ꯔꯕ ꯏꯄꯨꯔꯣꯏꯕ ꯃꯍꯥꯛ ꯑꯗꯨꯅꯤ꯫ ꯃꯍꯥꯛꯄꯨ ꯀꯥꯏꯅꯈꯤꯕ ꯅꯨꯃꯤꯠ ꯑꯗꯨꯗꯒꯤ ꯑꯩꯒꯤ ꯊꯃꯣꯏꯅ ꯀꯌꯥꯗ ꯋꯥꯖꯕ ꯑꯣꯏꯈ꯭ꯔꯤꯕ꯫ ꯉꯁꯤ ꯐꯥꯎꯕ ꯃꯥꯒꯤ ꯋꯥꯈꯜꯅ ꯇꯥꯏꯕꯪ ꯁꯪꯁꯥꯔ ꯊꯥꯗꯣꯛꯄ ꯉꯝꯗꯅ ꯂꯩꯔꯤꯕ ꯑꯩꯍꯥꯛꯅ ꯀꯔꯝꯅ ꯃꯄꯥ ꯃꯆꯥ ꯌꯥꯅꯕꯗꯨ ꯑꯩꯅ ꯌꯦꯡꯗꯨꯅ ꯂꯩꯒꯗꯧꯔꯤꯕꯅꯣ? ꯂꯥꯏꯕꯛ ꯊꯤꯔꯕꯤ ꯄꯦꯇꯉꯥ ꯀꯧꯕꯤ ꯑꯩꯁꯦ ꯑꯣꯟꯊꯣꯛꯅ ꯊꯤꯅ ꯇꯝꯕꯤꯔꯝꯈ꯭ꯔꯦꯗꯀꯣ ꯍꯥꯏꯅ ꯅꯨꯃꯤꯠ ꯈꯨꯗꯤꯡ ꯂꯣꯟꯅ ꯂꯣꯟꯅ ꯀꯞꯆꯗꯨꯅ ꯂꯩꯔꯤ꯫ ꯃꯄꯥ ꯑꯗꯨꯅ ꯃꯥꯕꯨ ꯌꯦꯡꯂꯒ ꯍꯥꯏꯈꯤꯕ ꯋꯥꯐꯝ ꯑꯗꯨ ꯃꯥꯅ ꯅꯤꯡꯁꯤꯡꯂꯛꯈꯤ꯫ ꯃꯄꯥꯅ ꯃꯥꯕꯨ ꯊꯦꯡꯅꯈꯤꯕ ꯅꯨꯃꯤꯠ ꯑꯗꯨꯗ ꯑꯁꯨꯝꯅ ꯍꯥꯏꯈꯤ, ꯏꯄꯥꯒꯤ ꯏꯕꯦꯝꯃ, ꯍꯧꯖꯤꯛꯇꯤ ꯅꯪꯒꯤ ꯅꯃꯤꯡ ꯄꯦꯇꯉꯥ ꯇꯥꯎꯊꯣꯡꯕꯤ ꯀꯧꯔꯤꯕꯁꯤ ꯇꯣꯛꯇꯨꯅ ꯏꯄꯥꯅ ꯅꯪꯒꯤ ꯅꯃꯤꯡꯗꯤ ꯁꯅꯔꯦꯝꯕꯤ ꯍꯥꯏꯅ ꯃꯤꯡꯒꯧꯕꯤꯔꯕꯅꯤ ꯍꯥꯏꯈꯤ꯫ ꯅꯨꯃꯤꯠ ꯑꯗꯨꯗꯒꯤ ꯍꯧꯅ ꯃꯥꯒꯤ ꯃꯃꯤꯡꯕꯨ ꯃꯄꯥ ꯃꯃꯥ ꯑꯅꯤꯗꯨꯅ ꯁꯅꯔꯦꯝꯕꯤ ꯍꯥꯏꯅ ꯀꯧꯕꯤꯗꯨꯅ ꯂꯩꯃꯤꯟꯅꯔꯛꯂꯕꯅꯤ꯫ ꯃꯃꯥ ꯁꯅꯔꯦꯝꯕꯤꯅ ꯃꯆꯥ ꯃꯣꯔꯥꯝꯕꯕꯨ ꯌꯦꯡꯂꯒ ꯍꯥꯏꯔꯛꯈꯤ, ꯏꯃꯥꯒꯤ ꯏꯕꯨꯡꯉꯣ, ꯅꯍꯥꯛꯇꯤ ꯏꯃꯥꯅ ꯄꯣꯛꯆꯔꯕꯁꯨ ꯏꯃꯥꯒꯤ ꯇꯝꯕꯥꯛꯇ ꯆꯥꯎꯖꯔꯛꯄ ꯅꯠꯇꯦꯗꯣ꯫ ꯏꯆꯥꯗꯤ ꯅꯔꯥꯏꯕꯛ ꯐꯕꯅ ꯅꯨꯡꯁꯤꯔꯕ ꯅꯄꯨ ꯅꯕꯦꯟ ꯑꯅꯤꯒꯤ ꯃꯇꯝꯕꯥꯛꯇ ꯆꯥꯎꯔꯛꯂꯕ ꯏꯆꯥꯅꯤ꯫ ꯏꯃꯥꯅ ꯏꯔꯥꯏꯕꯛ ꯊꯤꯕꯤ ꯑꯣꯏꯔꯕꯁꯨ ꯏꯆꯥꯗꯤ ꯃꯔꯥꯏꯕꯛ ꯐꯕ ꯃꯄꯨ ꯃꯕꯦꯟꯒꯤ ꯊꯧꯖꯥꯜ ꯐꯪꯂꯕ ꯏꯆꯥꯅꯤ꯫ ꯑꯗꯨꯅ ꯏꯃꯥꯅ ꯁꯤꯟꯅꯒꯗꯕ ꯋꯥꯐꯝꯗꯤ ꯃꯇꯝ ꯈꯨꯗꯤꯡꯃꯛꯇ ꯅꯪꯕꯨ ꯀꯔꯤꯗ ꯁꯣꯏꯈꯤꯒꯗꯒꯦ ꯈꯟꯗꯨꯅ ꯁꯦꯟꯅꯔꯤꯕ ꯅꯄꯨ ꯅꯕꯦꯟ ꯑꯅꯤ ꯑꯁꯤꯕꯨ ꯏꯆꯥꯒꯤ ꯅꯄꯨꯟꯁꯤ ꯑꯗꯨꯅ ꯂꯩꯔꯤꯕ ꯃꯈꯩ ꯈꯛ ꯀꯥꯎꯊꯣꯛꯀꯅꯨ꯫ ꯃꯈꯣꯏ ꯑꯅꯤꯅ ꯍꯥꯏꯕ ꯇꯥꯛꯄ ꯋꯥꯐꯝ ꯑꯗꯨ ꯄꯥꯡꯊꯣꯛꯅꯕ ꯍꯣꯠꯅꯕꯗ ꯑꯀꯤꯕ ꯍꯥꯏꯕꯗꯨ ꯏꯆꯥꯒꯤ ꯅꯐꯝꯗ ꯂꯩꯇꯕ ꯑꯣꯏꯌꯨꯀꯣ꯫ ꯅꯄꯨ ꯅꯕꯦꯟ ꯑꯅꯤꯁꯤ ꯅꯪꯒꯤ ꯅꯐꯝꯗꯗꯤ ꯂꯥꯏꯒ ꯄꯥꯡꯈꯛ ꯑꯣꯏꯔꯕꯅꯤ꯫ ꯃꯔꯝ ꯑꯗꯨ ꯂꯩꯕꯅ ꯅꯄꯨ ꯅꯕꯦꯟ ꯑꯅꯤꯅ ꯃꯤꯔꯛꯇ ꯂꯩꯇꯅ ꯁꯣꯡꯂꯕ ꯃꯤ ꯇꯥꯗꯕ ꯃꯐꯝ ꯑꯁꯤꯗ ꯂꯩꯔꯤꯕꯅꯤ꯫ ꯏꯃꯥꯅ ꯍꯥꯏꯔꯤꯕ ꯋꯥꯐꯝ ꯑꯁꯤ ꯑꯃꯨꯛ ꯍꯟꯅ ꯀꯥꯎꯗꯕ ꯑꯣꯏꯔꯣ ꯍꯥꯏꯅ ꯃꯆꯥ ꯃꯣꯔꯥꯝꯕꯒꯤ ꯃꯐꯝꯗ ꯕꯣꯔ ꯄꯤꯈꯤ꯫ ꯃꯃꯥꯅ ꯍꯥꯏꯔꯤꯕꯗꯨ ꯃꯆꯥꯅꯤꯄꯥ ꯃꯣꯔꯥꯝꯕꯅ ꯈꯜꯂꯤ, ꯏꯃꯥ ꯑꯁꯤꯅ ꯍꯥꯏꯔꯤꯕꯁꯤ ꯏꯄꯨꯅ ꯍꯥꯏꯈꯤꯕ ꯋꯥꯐꯝ ꯑꯗꯨꯒ ꯆꯞ ꯃꯥꯟꯅꯩ꯫ ꯑꯗꯨꯅ ꯏꯃꯥꯕꯨ ꯂꯥꯛꯆꯈꯤꯗꯨꯅ
aibu pokhiba soidana oiragani maramadu leibana imagi thamoida ngasi nungaitaba wakhal puduna leiribani khanduna mamabu muna yengjaraga moramba mamabu khurumjai asomdana karam tauri ningthau telhaiba amadi leglasang kobi ibe madu sahi kun hena ningthau maharani oiduna panminaraglaba phawba masa phangdrabada makhoi gi mafamda awaba haibudu oire nongmagi numit amada muni ama konungda laklami muni adubu ningthau maharani anina ningthina seba tawjaraduna muni gi mafamda masa dhara matang pibinaba bor pibiramu haina khurumjare makhoi gi wadu targa munina dhyan tawduna ningthau maharani anina masa phangdribadugi maramda yenglakle ningthau aduna masa phangdribadugi maram pumnamak muni aduna khangladuna muni na khali ningthau asidi masa ni pa ningthauren oigadaba ma leina mana marai bakta sum thu haina tamkhibana maharani asigi mafamda masa phangdribani aduna di aina maram singasi sengna haiduluba yadri hairuba thoglabadi laina tamkhiba oyena dudi kaiba tare aduna magi mafamda masa amadi magi nupi mama masaga thengnanaba lambi amatang sinbirage khanduna munina hairakhi he ningthau nangdi yamna naraibak phaba nipa amani adubu nangi naraibakta thaudok achauba ama soidana thoktaba yaroidori nahak nakha taba mina nangbu nakhut punduna pugadori madugi tungda nangi awaba kokkani nasa sengba phangduna mahak aduna pumnamaki ningthauren soidan oigadori hairakhi ningthau aduna mathwai wana munidev matau karam tawraga thaudok adu thoktanaba puja tawbiba yaroidra haijarakhi ningthau gi wadu targa munina he ningthau thaudok asidi thoktaba yaroidori masidi nangi narai bakta laina tamkhibani aduna nangna nasa phangnaba maramdu haige taro nangna khongmi lami loina duna saram chama phaduna laikhidraba hansingi mafamda usok achauba ama katchaduna nangi nasa nijaro adu oirabadi ningthau nahak soidana nasa ningthauren oigadaba ma soidana khudak aduda phanglagani nangi awaba maichak pumnamak koklagani hairamlaga muni adu satkhre muni na satkrabagi tungda telhaiba kauba ningthauna maharani oiribi legla sangbu yenglaga ibema aikhoi ani isa phangnaba lambi muni devana takpiramba sasing chama phaduna laikhidraba ipai puning thausingi mafamda usop ama kachau takpiramba duna aina khongmi lami puraga sasing chama phanaba thorang tawrage naana konunga si ngaktuna leiramu thoina isa phangde haiduna waruganu soidana isa phanglagadabuni aduna nangna sagol tongba lanmi singda hairiba sama singadu sudriba phawba phanaba aikhoi bonda chatuna leibada sanaba punamak langduna piyu hairiba thabagasi ningthau aisu yauna chatuna phanabagi maram muniduna hairamba khongmi lanmiga loinaraga chalu hairambadu nangsu taraba natra hairakhi wadu taraga maharani aduna masa phangjaningduna haraungna hairiba pumnamak langjare ningthau aduna sagol tongba lanmi singda madu punaba yathang piraduna ningthau telhaiba manai singaloinana sasing chama phanaba bongi jatra tawrakle ningthau asina magi laibaki asongwa bon khudingmak manai singna koisinduna sa phanaba honarakpada laigi nongdambu kanana khangba ngamgani aduk songkhraba sa kaitana thana laiba bon sing pumnamak samata thengna khidre ningthaugi puning yamna wakhri asumna masagi laibaki bon khudingmak mai thaduna sa phanaba honarakpada samata thengnadrabada ningthaugi puning waraduna manai simu yengladuna hairakhi khongmi lanmi pumnamak aikhugi laibaki bon ayamba loisilakle masibu kari matau kaubano ngasi phawba samata thengnaba ngamdre ningthau aigi laibagasi onthongna thina tambiramba haibaduni adubu laibaki amadi ningthaugi yaifanaba usop asidi kataba yadre aduna karam tausi hairibano khanarakle maduda lanmi aman hairakhi laining thoi bungo nanaina khangjabada
ꯑꯩꯈꯣꯏꯒꯤ ꯂꯩꯕꯥꯛ ꯑꯁꯤꯒ ꯇꯥꯏꯅꯕ ꯃꯐꯝ ꯑꯗꯨꯗ ꯁꯥ ꯌꯥꯝꯅ ꯂꯩꯕ ꯕꯣꯟ ꯑꯃ ꯂꯩ꯫ ꯅꯅꯥꯏ ꯑꯩꯅ ꯈꯪꯖꯔꯤꯕ ꯑꯁꯤꯁꯨ ꯏꯅꯤꯡꯊꯧꯅ ꯃꯃꯥꯡꯉꯩꯗ ꯅꯅꯥꯏ ꯑꯩꯈꯣꯏꯕꯨ ꯁꯥ ꯐꯥꯔꯁꯨ ꯍꯥꯏꯗꯨꯅ ꯁꯅꯥ ꯌꯥꯊꯪ ꯄꯤꯕꯤꯈꯤꯕ ꯑꯗꯨꯗ ꯂꯥꯟꯃꯤ ꯃꯌꯥꯝ ꯆꯠꯇꯨꯅ ꯁꯥ ꯐꯥꯕ ꯆꯠꯄ ꯑꯗꯨꯗ ꯅꯅꯥꯏ ꯑꯩꯁꯨ ꯌꯥꯎꯖꯈꯤ꯫ ꯃꯐꯝ ꯑꯗꯨꯗ ꯁꯖꯤ ꯁꯉꯥꯏ ꯃꯔꯥꯡ ꯀꯥꯏꯅ ꯂꯩ꯫ ꯑꯗꯨꯕꯨ ꯃꯐꯝ ꯑꯗꯨꯗꯤ ꯅꯤꯡꯊꯧ ꯑꯅꯤꯒꯤ ꯂꯝ ꯇꯥꯏꯅꯐꯝꯅꯤ ꯍꯪꯒꯠꯆꯔꯛꯈꯤ꯫ ꯋꯥ ꯑꯗꯨ ꯇꯥꯔꯒ ꯅꯤꯡꯊꯧꯅ ꯑꯗꯨ ꯑꯣꯏꯔꯕꯗꯤ ꯑꯩꯈꯣꯏ ꯃꯐꯝ ꯑꯗꯨꯗ ꯆꯠꯇꯨꯅ ꯁꯥ ꯐꯥꯔꯨꯔꯁꯤ꯫ ꯀꯔꯤꯒꯨꯝꯕ ꯊꯪꯅꯔꯤꯕ ꯅꯤꯡꯊꯧ ꯑꯗꯨꯅ ꯀꯔꯤꯒꯤ ꯇꯥꯏꯅꯐꯝꯗ ꯁꯥ ꯐꯥꯔꯤꯕꯅꯣ ꯍꯥꯏꯔꯕꯁꯨ ꯑꯩꯈꯣꯏꯒꯤ ꯇꯧꯗꯕ ꯌꯥꯗ꯭ꯔꯕ ꯊꯕꯛ ꯑꯁꯤꯒꯤꯅꯤ ꯍꯥꯏꯅ ꯑꯩꯅ ꯍꯥꯏꯅꯔꯒꯦ꯫ ꯃꯗꯨꯗ ꯀꯔꯤꯒꯨꯝꯕ ꯃꯥꯅ ꯂꯝ ꯍꯦꯜꯂꯛꯇꯨꯅ ꯊꯤꯡꯕ ꯇꯥꯔꯕꯗꯤ ꯑꯩꯈꯣꯏ ꯇꯉꯥꯏ ꯐꯗꯅ ꯂꯥꯟ ꯁꯣꯛꯅꯔꯁꯤ ꯍꯥꯏꯗꯨꯅ ꯅꯤꯡꯊꯧ ꯑꯃꯗꯤ ꯈꯣꯡꯃꯤ ꯂꯥꯟꯃꯤ ꯄꯨꯝꯅꯃꯛ ꯃꯐꯝ ꯑꯗꯨꯗ ꯊꯨꯡꯂꯗꯨꯅ ꯂꯩꯔꯦ꯫ ꯃꯐꯝ ꯑꯗꯨꯗ ꯁꯖꯤ ꯁꯉꯥꯏ ꯃꯔꯥꯡ ꯀꯥꯏꯅ ꯂꯩꯕꯗꯨ ꯄꯨꯝꯅꯃꯛꯅ ꯎꯔꯗꯨꯅ ꯃꯄꯨꯛꯅꯤꯡ ꯅꯨꯡꯉꯥꯏꯔꯦ꯫ ꯃꯈꯣꯏ ꯆꯥꯕ ꯊꯛꯄ ꯂꯣꯏꯔꯒ ꯁꯥ ꯐꯥꯅꯕ ꯇꯧꯔꯁꯤ ꯈꯟꯅꯗꯨꯅ ꯊꯧꯔꯥꯡ ꯇꯧꯗꯨꯅ ꯂꯩꯈ꯭ꯔꯦ꯫ ꯃꯇꯝ ꯑꯁꯤꯗ ꯃꯣꯔꯌꯥ ꯅꯣꯡꯇꯦꯛ ꯁꯝꯕꯅ ꯁꯤꯡ ꯆꯟꯕ ꯂꯥꯛꯄꯗ ꯈꯣꯡꯃꯤ ꯂꯥꯟꯃꯤꯁꯤꯡꯅ ꯂꯥꯡꯅꯔꯤꯕꯗꯨ ꯇꯥꯔꯦ꯫ ꯃꯗꯨꯗ ꯃꯣꯔꯌꯥ ꯅꯣꯡꯇꯦꯛ ꯁꯝꯕꯅ ꯇꯨꯃꯤꯟꯅ ꯃꯈꯣꯏ ꯃꯌꯥꯝꯅ ꯂꯥꯡꯂꯤꯕ ꯉꯥꯡꯅꯔꯤꯕꯁꯤꯡ ꯑꯗꯨ ꯇꯥꯗꯨꯅ ꯂꯩꯈ꯭ꯔꯦ꯫ ꯃꯍꯥꯛꯅ ꯃꯌꯥꯝ ꯑꯗꯨꯅ ꯉꯥꯡꯅꯕꯗꯒꯤ ꯈꯪꯂꯦ꯫ ꯂꯥꯛꯂꯤꯕ ꯅꯤꯡꯊꯧ ꯑꯁꯤ ꯇꯦꯜꯍꯩꯕ ꯀꯧꯕ ꯅꯤꯡꯊꯧ ꯑꯗꯨꯃꯛꯅꯤ ꯈꯪꯗꯨꯅ ꯃꯍꯥꯛ ꯁꯤꯡ ꯃꯄꯨꯟ ꯑꯗꯨꯃ ꯄꯨꯔꯒ ꯊꯨꯅ ꯃꯌꯨꯝꯗ ꯂꯥꯛꯂꯦ꯫ ꯑꯗꯨꯒ ꯃꯁꯨ ꯅꯤꯄꯥ ꯊꯤꯔꯛꯂꯦ꯫ ꯃꯍꯥꯛꯅ ꯃꯁꯨ ꯅꯤꯄꯥ ꯌꯦꯡꯂꯒ ꯍꯥꯏꯔꯛꯈꯤ, ꯏꯕꯨꯡꯉꯣ ꯉꯁꯤꯗꯤ ꯆꯥꯛ ꯉꯟꯅ ꯆꯥꯊꯣꯛꯇꯨꯅ ꯏꯄꯨ ꯏꯁꯨ ꯑꯩꯈꯣꯏ ꯆꯠꯊꯣꯛꯇꯨꯅ ꯄꯨꯟꯅ ꯂꯩꯒꯗꯧꯕꯅꯤ꯫ ꯉꯁꯤ ꯍꯥꯏꯕ ꯅꯨꯃꯤꯠ ꯑꯁꯤꯅꯤ ꯏꯄꯨꯅ ꯉꯥꯏꯔꯛꯂꯤꯕꯁꯤ꯫ ꯉꯁꯤꯗꯒꯤ ꯏꯄꯨ ꯏꯁꯨ ꯑꯩꯈꯣꯏꯒꯤ ꯑꯋꯥꯕ ꯀꯣꯛꯂꯒꯗꯕꯅꯤ ꯍꯥꯏꯔꯛꯈꯤ꯫ ꯃꯄꯨꯒꯤ ꯋꯥꯗꯨ ꯇꯥꯔꯒ ꯃꯣꯔꯥꯝꯕ ꯃꯁꯨꯅ ꯏꯄꯨ ꯉꯁꯤ ꯑꯁꯤꯕꯨ ꯀꯔꯝꯕ ꯑꯐꯕ ꯊꯣꯛꯂꯒꯗꯕ ꯈꯨꯗꯝ ꯂꯩꯕꯒꯦ ꯍꯥꯏꯔꯛꯈꯤ꯫ ꯉꯁꯤ ꯑꯁꯤ ꯑꯐꯕ ꯃꯪꯒꯣꯜ ꯑꯣꯏꯒꯗꯕ ꯈꯨꯗꯝ ꯑꯃ ꯏꯄꯨꯅ ꯐꯪꯏ꯫ ꯑꯗꯨꯅ ꯏꯄꯨ ꯏꯁꯨ ꯑꯩꯈꯣꯏꯅ ꯂꯩꯔꯤꯕ ꯃꯐꯝ ꯑꯁꯤꯗ ꯑꯇꯣꯟꯕ ꯂꯝꯒꯤ ꯁꯖꯤ ꯁꯉꯥꯏ ꯆꯦꯜꯂꯛꯄ ꯊꯣꯛꯂꯕꯗꯤ ꯃꯈꯣꯏ ꯑꯗꯨꯕꯨ ꯐꯥꯒꯗꯕꯒꯤ ꯇꯥꯟꯅꯔꯛꯂꯤꯕꯁꯤꯡ ꯑꯗꯨꯗꯒꯤ ꯏꯄꯨ ꯏꯁꯨꯅ ꯀꯟꯅꯕ ꯍꯣꯠꯅꯒꯗꯧꯕꯅꯤ꯫ ꯏꯄꯨ ꯏꯁꯨ ꯑꯩꯈꯣꯏꯗꯤ ꯕꯣꯟ ꯑꯁꯤꯗ ꯃꯈꯣꯏꯒ ꯄꯨꯟꯅ ꯍꯤꯡꯗꯨꯅ ꯂꯩꯔꯕꯅꯤꯅ ꯃꯈꯣꯏꯅ ꯏꯄꯨꯕꯨ ꯎꯖꯕꯗ ꯃꯈꯣꯏ ꯄꯨꯝꯅꯃꯛꯀꯤ ꯃꯄꯨꯅꯤ ꯈꯟꯖꯔꯤꯕꯅꯤ꯫ ꯑꯗꯨꯅ ꯉꯁꯤ ꯑꯁꯤ ꯁꯥꯁꯤꯡ ꯑꯁꯤ ꯏꯄꯨꯕꯨ ꯊꯤꯗꯨꯅ ꯃꯊ꯭ꯋꯥꯏ ꯀꯟꯕꯤꯌꯨ ꯍꯥꯏꯗꯨꯅ ꯁꯣꯏꯗꯅ ꯃꯐꯝ ꯑꯁꯤꯗ ꯆꯦꯟꯁꯤꯜꯂꯛꯈꯤꯒꯅꯤ꯫ ꯃꯈꯣꯏꯒꯤ ꯊꯋꯥꯏꯕꯨ ꯏꯄꯨꯅ ꯀꯟꯕꯤꯕ ꯉꯝꯗ꯭ꯔꯕꯗꯤ ꯏꯄꯨꯗꯤ ꯀꯥꯟꯅꯗ꯭ꯔꯕ ꯃꯤꯁꯛ ꯃꯤꯀꯤ ꯊꯤ ꯍꯥꯏꯕꯗꯨ ꯑꯣꯏꯒꯗꯧꯔꯤꯕꯅꯤ꯫ ꯑꯩꯅ ꯍꯥꯏꯔꯤꯕ ꯑꯁꯤꯗ ꯅꯪꯅ ꯁꯥꯁꯤꯡꯕꯨ ꯐꯥꯒꯗꯧꯔꯤꯕ ꯃꯤꯌꯥꯝ ꯑꯗꯨꯕꯨ ꯀꯤꯔꯕꯗꯤ ꯏꯄꯨ ꯏꯊꯟꯇ ꯃꯈꯣꯏꯒ ꯃꯥꯌꯣꯛꯅꯒꯅꯤ꯫ ꯃꯈꯣꯏꯅ ꯉꯝꯂꯒꯅ ꯏꯄꯨꯒꯤ ꯊꯋꯥꯏ ꯑꯁꯤ ꯂꯧꯈ꯭ꯔꯁꯅꯨ꯫ ꯑꯩꯅ ꯉꯝꯂꯒꯅ ꯃꯈꯣꯏꯕꯨ ꯃꯥꯏꯊꯤꯕ ꯄꯤꯗꯨꯅ ꯃꯔꯥ ꯂꯩꯇ꯭ꯔꯕ ꯁꯥꯁꯤꯡ ꯏꯅꯥꯛꯇ ꯀꯟꯕꯤꯌꯨ ꯆꯪꯖꯔꯛꯄ ꯄꯨꯝꯅꯃꯛ ꯂꯣꯏꯅ ꯀꯟꯕꯤꯒꯅꯤ ꯍꯥꯏꯗꯨꯅ ꯃꯁꯨ ꯑꯗꯨꯒꯤ ꯄꯨꯛꯅꯤꯡ ꯊꯧꯅꯥ ꯌꯦꯡꯂꯛꯈꯤ꯫ ꯋꯥꯗꯨ ꯇꯥꯔꯒ ꯃꯁꯨ ꯃꯣꯔꯥꯝꯕꯅ ꯇꯥꯛꯄꯤꯌꯨ ꯏꯄꯨ, ꯁꯥ ꯐꯥꯒꯗꯧꯔꯤꯕ ꯃꯤꯁꯤꯡꯗꯨ ꯃꯐꯝ ꯑꯁꯤꯗ ꯂꯥꯛꯀꯗꯧꯔꯤꯕ꯭ꯔꯥ? ꯏꯄꯨꯅ ꯀꯔꯤꯒꯤ ꯃꯈꯣꯏꯒ ꯃꯥꯌꯣꯛꯅꯒꯗꯧꯔꯤꯕꯅꯣ? ꯅꯁꯨ ꯑꯩꯍꯥꯛ ꯂꯩꯖꯔꯤꯕ ꯑꯁꯤꯅꯤ꯫ ꯃꯈꯣꯏ ꯃꯐꯝ ꯀꯗꯥꯏꯗ ꯂꯩꯍꯧꯕꯒꯦ? ꯅꯁꯨ ꯑꯩꯅ ꯃꯈꯣꯏꯅ ꯁꯥ ꯐꯥꯕ ꯇꯥꯟꯕ ꯌꯥꯔꯣꯏ ꯍꯥꯏꯔꯨꯒꯦ ꯍꯥꯏꯔꯛꯈꯤ꯫ ꯋꯥꯗꯨ ꯇꯥꯔꯒ ꯃꯄꯨꯅ, ꯏꯕꯨꯡꯉꯣ, ꯃꯈꯣꯏꯅ ꯂꯩꯍꯧꯔꯤꯕ ꯃꯐꯝ ꯑꯗꯨꯗꯤ ꯃꯈꯣꯏꯒꯤ ꯂꯝꯅꯤ꯫ ꯏꯄꯨꯅ ꯍꯥꯏꯕꯗꯤ ꯑꯩꯈꯣꯏꯒꯤ ꯂꯩꯕꯥꯛꯀꯤ ꯂꯝ ꯑꯣꯏꯕ ꯏꯄꯨ ꯏꯁꯨꯅ ꯂꯩꯔꯤꯕ ꯃꯐꯝ ꯑꯁꯤꯗ ꯁꯥꯁꯤꯡ ꯑꯗꯨꯅ ꯆꯦꯟꯁꯤꯜꯂꯛꯄ ꯊꯣꯛꯂꯕꯗꯤ ꯃꯈꯣꯏꯕꯨ ꯁꯥ ꯐꯥꯍꯟꯒꯨꯝꯁꯤ ꯍꯥꯏꯕꯒꯤ ꯋꯥꯅꯤ꯫ ꯍꯧꯖꯤꯛ ꯃꯈꯣꯏꯅ ꯂꯩꯍꯧꯔꯤꯕ ꯕꯣꯟ ꯑꯗꯨꯗꯤ ꯃꯈꯣꯏꯒꯤ ꯂꯝꯅꯤ꯫ ꯑꯗꯨꯒꯤ ꯃꯇꯥꯏ ꯑꯍꯥꯡꯕꯁꯤꯡ ꯑꯁꯤꯗꯤ ꯑꯩꯈꯣꯏꯒꯤ ꯂꯩꯕꯥꯛꯀꯤ ꯅꯤꯡꯊꯧꯒꯤ ꯂꯝꯅꯤ꯫ ꯑꯗꯨꯅ ꯃꯐꯝ ꯑꯁꯤꯗ ꯆꯪꯂꯛꯄ ꯁꯥ ꯄꯨꯝꯅꯃꯛ ꯑꯩꯈꯣꯏꯅ ꯊꯤꯡꯗꯨꯅ ꯐꯥꯂꯣꯏꯗꯕꯅꯤ ꯍꯥꯏꯔꯛꯈꯤ꯫ ꯃꯁꯨ ꯅꯤꯄꯥ ꯚꯥꯞ ꯇꯥꯔꯗꯨꯅ ꯃꯁꯥꯗ ꯂꯤꯔꯨꯡ ꯇꯦꯟꯗꯣꯡ ꯌꯥꯟꯁꯤꯟꯗꯨꯅ ꯃꯈ꯭ꯋꯥꯡꯗ ꯊꯥꯡ ꯆꯣꯡꯒꯣꯏ ꯊꯦꯠꯆꯤꯟꯗꯨꯅ ꯂꯩꯕꯥꯛ ꯑꯅꯤꯒꯤ ꯇꯥꯏꯅꯔꯤꯕ ꯂꯝꯗꯥꯏꯗ ꯐꯝꯗꯨꯅ ꯂꯩꯈ꯭ꯔꯦ꯫ ꯃꯇꯝ ꯑꯁꯤꯗ ꯅꯤꯡꯊꯧꯒꯤ ꯈꯣꯡꯃꯤ ꯂꯥꯟꯃꯤ ꯄꯨꯝꯅꯃꯛꯅ ꯑꯁꯣꯡꯕ ꯅꯔꯛ ꯑꯗꯨꯗ ꯂꯩꯔꯤꯕ ꯁꯥꯁꯤꯡ ꯑꯗꯨꯕꯨ ꯐꯥꯕ ꯌꯥꯅꯕ ꯂꯃꯩ ꯊꯥꯔꯛꯂꯦ꯫ ꯕꯣꯟ ꯑꯗꯨ ꯃꯩꯅ ꯇꯨꯝꯅ ꯆꯥꯛꯂꯛꯂꯦ꯫ ꯃꯇꯝ ꯑꯁꯤꯗ ꯁꯖꯤ ꯒꯔꯚ ꯂꯩꯔꯕꯤ ꯑꯃ ꯃꯣꯔꯥꯝꯕꯅ ꯂꯩꯔꯤꯕ ꯃꯐꯝ ꯑꯗꯨꯗ ꯆꯦꯟꯕ ꯉꯝꯕꯣꯏ ꯉꯝꯗꯕꯣꯏ ꯋꯥꯅ ꯂꯥꯛꯂꯤꯕꯗꯨ ꯎꯔꯒ ꯃꯣꯔꯥꯝꯕꯅ ꯃꯥꯕꯨ ꯃꯨꯟꯅ ꯌꯦꯡꯗꯨꯅ ꯂꯩꯈ꯭ꯔꯦ꯫
ꯁꯥ ꯄꯨꯝꯅꯃꯛ ꯃꯥꯒꯤ ꯃꯩꯁꯥꯅ ꯈꯥꯡꯕ ꯉꯝꯗꯕꯗꯒꯤ ꯑꯍꯥꯡꯕ ꯃꯐꯝ ꯑꯗꯨꯗ ꯆꯦꯟꯊꯣꯔꯛꯇꯨꯅ ꯅꯤꯡꯊꯧ ꯃꯅꯥꯏꯁꯤꯡꯅ ꯐꯥꯒꯗꯕꯒꯤ ꯇꯧꯔꯛꯂꯤ꯫ ꯃꯗꯨ ꯎꯔꯒ ꯃꯣꯔꯥꯝꯕꯅ ꯂꯥꯎꯔꯛꯈꯤ, "ꯀꯅꯥ ꯀꯅꯥꯅꯣ? ꯑꯩꯒꯤ ꯂꯝꯈꯩꯗ ꯆꯪꯖꯔꯛꯂꯤꯕ ꯁꯥꯁꯤꯡ ꯑꯁꯤꯗꯤ ꯑꯃꯠꯇ ꯐꯥꯕ ꯌꯥꯔꯣꯏ꯫ ꯑꯩꯅ ꯍꯥꯏꯔꯤꯕ ꯋꯥꯐꯝ ꯑꯁꯤꯕꯨ ꯊꯑꯣꯏꯗꯕ ꯇꯧꯕꯤꯒꯅꯨ꯫ ꯑꯩꯗꯤ ꯁꯥꯁꯤꯡ ꯑꯁꯤꯒꯤ ꯃꯔꯨꯞꯅꯤ꯫ ꯃꯈꯣꯏ ꯃꯌꯥꯝꯒ ꯂꯣꯏꯅꯅ ꯃꯐꯝ ꯑꯁꯤꯗ ꯆꯥꯎꯔꯛꯂꯕ ꯑꯩꯍꯥꯛꯅꯤ꯫ ꯑꯩꯒꯤ ꯏꯊꯧꯗꯤ ꯃꯈꯣꯏ ꯄꯨꯝꯅꯃꯛꯄꯨ ꯉꯥꯛꯄꯤ ꯁꯦꯟꯕꯤꯕ ꯍꯥꯏꯕꯁꯤꯅ ꯑꯩꯒꯤ ꯏꯊꯧ ꯑꯣꯏꯗꯨꯅ ꯂꯩꯔꯤꯕꯅꯤ"꯫ ꯑꯁꯨꯝ ꯍꯥꯏꯅ ꯑꯀꯟꯕ ꯋꯥꯐꯝ ꯍꯥꯏꯔꯛꯂꯕꯗ ꯂꯥꯟꯃꯤꯁꯤꯡ ꯑꯗꯨꯅ, "ꯏꯕꯨꯡꯉꯣ, ꯑꯩꯈꯣꯏ ꯅꯤꯡꯊꯧ ꯇꯦꯜꯍꯩꯕ ꯍꯥꯏꯕꯗꯨꯒꯤ ꯃꯅꯥꯏ ꯉꯥꯛꯇꯅꯤ꯫ ꯑꯗꯨꯅ ꯅꯍꯥꯛꯇꯤ ꯑꯉꯥꯡ ꯑꯣꯏꯗꯨꯅ ꯃꯥꯒꯤ ꯃꯒꯨꯟ ꯈꯪꯂꯝꯈꯤꯔꯣꯏ꯫ ꯃꯥꯒꯤ ꯌꯥꯊꯪꯅ ꯑꯩꯈꯣꯏꯅ ꯁꯥꯁꯤꯡ ꯑꯁꯤ ꯐꯥꯒꯦ ꯇꯧꯔꯤꯕꯅꯤ꯫ ꯁꯥꯁꯤꯡ ꯑꯁꯤꯗꯤ ꯑꯩꯈꯣꯏꯒꯤ ꯂꯩꯕꯥꯛꯀꯤ ꯕꯣꯟ ꯑꯁꯤꯗ ꯂꯩꯔꯝꯕꯅꯤ꯫ ꯑꯩꯈꯣꯏꯅ ꯕꯣꯟ ꯑꯁꯤ ꯃꯩ ꯊꯥꯗꯨꯅ ꯃꯈꯣꯏꯅ ꯆꯦꯟꯊꯣꯔꯛꯄ ꯃꯇꯝꯗ ꯐꯥꯒꯦ ꯈꯟꯗꯨꯅ ꯕꯣꯟ ꯑꯁꯤ ꯃꯩ ꯊꯥꯔꯤꯕꯅꯤ꯫ ꯍꯧꯖꯤꯛꯇꯤ ꯃꯈꯣꯏ ꯃꯩꯔꯛꯇ ꯂꯩꯕ ꯉꯝꯗꯕꯗꯒꯤ ꯏꯕꯨꯡꯉꯣꯒꯤ ꯂꯝ ꯑꯁꯤꯗ ꯆꯦꯟꯁꯤꯟꯈ꯭ꯔꯦ꯫ ꯁꯥꯗꯤ ꯑꯩꯈꯣꯏꯒꯤꯅꯤ, ꯑꯩꯈꯣꯏꯕꯨ ꯊꯤꯡꯕ ꯇꯧꯒꯅꯨ꯫ ꯁꯥꯁꯤꯡ ꯑꯁꯤ ꯐꯥꯒꯦ ꯍꯥꯏꯔꯛꯂꯤ꯫ ꯃꯣꯔꯥꯝꯕ ꯀꯧꯕ ꯅꯤꯄꯥ ꯑꯁꯤꯅ ꯁꯥꯕꯨ ꯅꯈꯣꯏꯒꯤꯅꯤ ꯍꯥꯏꯕꯗꯤ ꯀꯔꯝꯅ ꯈꯪꯉꯤ? ꯁꯥꯁꯤꯡ ꯑꯁꯤ ꯑꯍꯥꯡꯕ ꯃꯐꯝ ꯑꯁꯤꯗ ꯂꯩꯕ ꯉꯥꯛꯇꯅꯤ꯫ ꯑꯗꯨꯅꯕꯨ ꯃꯈꯣꯏ ꯃꯐꯝ ꯑꯁꯤ ꯇꯥꯟꯅ ꯆꯦꯜꯂꯛꯏꯕ ꯑꯁꯤꯅꯤ ꯍꯥꯏꯗꯨꯅ ꯌꯦꯠꯅꯔꯕ ꯃꯇꯨꯡꯗ ꯂꯥꯟꯃꯤꯁꯤꯡ ꯑꯗꯨꯅ ꯁꯥꯎꯔꯗꯨꯅ, "ꯏꯕꯨꯡꯉꯣ, ꯅꯍꯥꯛ ꯑꯉꯥꯡꯅꯤ꯫ ꯅꯪꯅ ꯇꯦꯜꯍꯩꯕ ꯀꯧꯕ ꯅꯤꯡꯊꯧꯒꯤ ꯃꯥꯌꯣꯛꯇ ꯂꯦꯞꯇꯨꯅ ꯑꯔꯦꯞꯄ ꯑꯣꯏꯅ ꯋꯥ ꯉꯥꯡꯂꯤꯕꯗꯨ ꯅꯪꯒꯤ ꯑꯐꯕ ꯑꯣꯏꯔꯣꯏ" ꯍꯥꯏꯔꯛꯈꯤ꯫ ꯑꯉꯥꯡꯅ ꯑꯀꯤꯕ ꯂꯩꯇꯅ ꯁꯥ ꯐꯥꯍꯟꯗ꯭ꯔꯕꯗ ꯂꯥꯟꯃꯤꯁꯤꯡ ꯁꯥꯎꯔꯗꯨꯅ ꯑꯉꯥꯡ ꯑꯁꯤ ꯐꯥꯗꯨꯅ ꯃꯊ꯭ꯋꯥꯏ ꯂꯧꯔꯁꯤ ꯍꯥꯏꯅꯗꯨꯅ ꯃꯈꯨꯠꯇ ꯈꯨꯠꯂꯥꯏ ꯄꯥꯏꯅꯗꯨꯅ ꯆꯪꯁꯤꯜꯂꯛꯂꯤ꯫ ꯃꯗꯨ ꯎꯕꯗ ꯃꯣꯔꯥꯝꯕꯅ "ꯃꯍꯥꯄꯥꯄꯤ ꯈꯪꯉꯨ" ꯍꯥꯏꯗꯨꯅ ꯂꯤꯔꯨꯡ ꯇꯦꯟ ꯄꯥꯏꯗꯨꯅ ꯇꯦꯟ ꯑꯃ ꯁꯠꯇꯨꯅ ꯌꯥꯝꯈ꯭ꯔꯕ ꯂꯥꯟꯃꯤꯁꯤꯡꯒꯤ ꯃꯐꯝꯗ ꯀꯥꯞꯁꯤꯜꯂꯛꯈꯤ꯫ ꯇꯦꯟ ꯑꯗꯨꯅ ꯃꯆꯥ ꯃꯌꯥꯝ ꯑꯃ ꯄꯣꯛꯇꯨꯅ ꯌꯥꯝꯈ꯭ꯔꯕ ꯂꯥꯟꯃꯤꯁꯤꯡꯒꯤ ꯃꯈꯨꯠꯇ ꯄꯥꯏꯅꯔꯤꯕ ꯈꯨꯠꯂꯥꯏ ꯄꯨꯝꯅꯃꯛ ꯀꯛꯊꯠꯇꯨꯅ ꯃꯥꯡꯍꯟꯈ꯭ꯔꯦ꯫ ꯃꯇꯧ ꯑꯗꯨ ꯎꯕꯗ ꯂꯥꯟꯃꯤ ꯄꯨꯝꯅꯃꯛ ꯅꯤꯡꯊꯧ ꯇꯦꯜꯍꯩꯕꯒꯤ ꯃꯐꯝꯗ ꯑꯉꯥꯡ ꯑꯗꯨꯒꯤ ꯃꯔꯝꯗ ꯄꯥꯎ ꯇꯝꯖꯔꯦ꯫ ꯅꯤꯡꯊꯧꯗꯨ ꯉꯛꯄꯅ ꯂꯣꯏꯈ꯭ꯔꯦ꯫ ꯅꯤꯡꯊꯧ ꯃꯁꯥꯃꯛ ꯂꯥꯛꯂꯦ꯫ ꯑꯉꯥꯡ ꯑꯗꯨꯕꯨ ꯍꯦꯛ ꯎꯖꯕꯗ ꯅꯤꯡꯊꯧꯅ ꯑꯉꯥꯡ ꯑꯗꯨꯒꯤ ꯃꯐꯝꯗ ꯍꯥꯏꯔꯛꯈꯤ, "ꯏꯕꯨꯡꯉꯣ, ꯅꯪꯕꯨ ꯀꯅꯥꯅꯣ? ꯅꯃꯤꯡꯅ ꯀꯔꯤ ꯀꯧꯕꯒꯦ? ꯅꯪꯕꯨ ꯄꯣꯛꯄ ꯄꯟꯊꯧꯒꯤ ꯃꯤꯡꯅ ꯀꯔꯤ ꯀꯧꯕꯒꯦ? ꯑꯗꯨꯒ ꯅꯪꯕꯨ ꯄꯣꯛꯄꯤ ꯄꯂꯦꯝ ꯅꯃꯥꯒꯤ ꯃꯃꯤꯡꯅ ꯀꯔꯤ ꯀꯧꯕꯒꯦ?" ꯍꯪꯂꯛꯂꯕꯗ ꯑꯉꯥꯡꯅ ꯍꯥꯏꯔꯛꯈꯤ, "ꯇꯥꯕꯤꯌꯨ ꯍꯦ ꯅꯤꯡꯊꯧ, ꯑꯩꯗꯤ ꯏꯄꯥ ꯃꯁꯛ ꯈꯪꯖꯗꯦ꯫ ꯑꯗꯨꯒ ꯑꯩꯕꯨ ꯄꯣꯛꯄꯤ ꯏꯃꯥ ꯑꯗꯨꯒꯤ ꯃꯃꯤꯡꯅ ꯁꯅꯔꯦꯝꯕꯤ ꯀꯧꯏ꯫ ꯏꯄꯨ ꯑꯗꯨꯒꯤ ꯃꯃꯤꯡꯅ ꯃꯣꯔꯌꯥ ꯅꯣꯡꯇꯦꯛ ꯁꯝꯕ ꯀꯧꯏ꯫ ꯏꯕꯦꯟ ꯑꯗꯨꯒꯤ ꯃꯤꯡꯅ ꯃꯣꯔꯤ ꯈꯣꯝꯕꯤ ꯀꯧꯏ꯫ ꯑꯩꯍꯥꯛ ꯃꯈꯣꯏꯒꯤ ꯃꯆꯥ ꯃꯁꯨꯅꯤ꯫ ꯑꯩꯕꯨ ꯏꯄꯨꯅ ꯑꯩꯈꯣꯏꯒꯤ ꯂꯝꯈꯩꯗ ꯂꯩꯕ ꯁꯥ ꯎꯆꯦꯛꯁꯤꯡꯕꯨ ꯉꯥꯛ ꯁꯦꯟꯕꯤꯌꯨ ꯍꯥꯏꯗꯨꯅ ꯂꯩꯔꯤꯕꯅꯤ꯫ ꯋꯥꯔꯝ ꯑꯁꯤ ꯂꯩꯕꯅ ꯑꯩꯒꯤ ꯂꯝꯈꯩꯗ ꯆꯪꯂꯛꯂꯤꯕ ꯁꯥ ꯎꯆꯦꯛꯁꯤꯡ ꯑꯁꯤꯗꯤ ꯐꯥꯕꯤꯒꯅꯨ ꯍꯥꯏꯖꯔꯤꯕ ꯑꯁꯤꯅꯤ"꯫ ꯑꯉꯥꯡꯒꯤ ꯋꯥ ꯇꯥꯔꯒ ꯑꯃꯗꯤ ꯃꯁꯛ ꯎꯔꯒ ꯅꯤꯡꯊꯧ ꯇꯦꯜꯍꯩꯕꯒꯤ ꯊꯧꯅꯥ ꯂꯧꯁꯤꯡ ꯄꯨꯝꯅꯃꯛ ꯃꯥꯡꯈ꯭ꯔꯦ꯫ ꯃꯥꯒꯤ ꯄꯨꯛꯅꯤꯡꯗ ꯑꯁꯨꯝꯅ ꯈꯜꯂꯛꯈꯤ, "ꯑꯉꯥꯡꯒꯤ ꯃꯁꯛ ꯃꯇꯧ ꯑꯁꯤ ꯎꯕꯗ ꯑꯩꯅ ꯅꯤꯡꯁꯤꯡꯂꯛꯄ ꯃꯤꯁꯛ ꯑꯃ, ꯃꯥꯒꯤ ꯃꯁꯛ ꯃꯇꯧ ꯑꯗꯨꯒꯤ ꯃꯃꯤ ꯑꯉꯥꯡ ꯑꯁꯤꯒꯤ ꯃꯁꯥꯗ ꯌꯥꯎꯔꯤ꯫ ꯑꯗꯨꯕꯨ ꯃꯥꯅ ꯍꯥꯏꯔꯤꯕ ꯁꯅꯔꯦꯝꯕꯤ ꯍꯥꯏꯅ ꯃꯃꯥ ꯑꯗꯨꯒꯤ ꯃꯃꯤꯡ ꯀꯧꯔꯤ ꯍꯥꯏꯔꯤꯕꯁꯤꯗꯤ ꯈꯦꯠꯅꯕ ꯈꯔꯗꯤ ꯂꯩ꯫ ꯑꯗꯨꯝ ꯑꯣꯏꯅꯃꯛ ꯑꯩꯅ ꯑꯉꯥꯡ ꯑꯁꯤꯗ ꯑꯀꯟꯕ ꯋꯥꯍꯩ ꯑꯃ ꯐꯥꯎꯕ ꯁꯤꯖꯤꯟꯅꯕ ꯉꯝꯖꯗ꯭ꯔꯤ"꯫ ꯀꯔꯤ ꯃꯇꯧꯅꯣ ꯈꯜꯂꯒ ꯑꯉꯥꯡ ꯌꯦꯡꯂꯒ ꯇꯦꯜꯍꯩꯕ ꯅꯤꯡꯊꯧꯅ ꯍꯥꯏꯔꯛꯈꯤ, "ꯏꯕꯨꯡꯉꯣ, ꯅꯪꯅ ꯑꯩꯕꯨ ꯅꯈꯣꯏꯒꯤ ꯑꯍꯟꯁꯤꯡ ꯑꯗꯨꯒꯤ ꯅꯥꯛꯇ ꯄꯨꯗꯨꯅ ꯆꯠꯄꯤꯔꯣ꯫ ꯑꯩꯍꯥꯛ ꯃꯈꯣꯏꯒꯤ ꯃꯐꯝꯗ ꯍꯥꯏꯖꯒꯦ" ꯍꯥꯏꯔꯛꯂꯕꯗ ꯑꯉꯥꯡ ꯑꯗꯨꯅ, "ꯇꯥꯕꯤꯌꯨ ꯍꯦ ꯅꯤꯡꯊꯧ ꯑꯊꯣꯏꯕ, ꯑꯩꯅ ꯅꯤꯡꯊꯧꯕꯨ ꯄꯨꯗꯨꯅ ꯆꯠꯃꯤꯟꯅꯕ ꯇꯥꯔꯕꯗꯤ ꯏꯄꯨ ꯑꯗꯨꯅ ꯑꯩꯕꯨ ꯄꯥꯡꯗꯕ ꯃꯤꯁꯛꯀꯨꯝ ꯈꯟꯕꯤꯗꯨꯅ ꯅꯪꯅ ꯀꯔꯤꯒꯤ ꯁꯥꯁꯤꯡ ꯉꯥꯛꯎ ꯆꯠꯈ꯭ꯔꯒ ꯅꯤꯡꯊꯧ ꯑꯁꯤꯕꯨ ꯀꯤꯗꯨꯅ ꯃꯥꯅ ꯍꯥꯏꯕ ꯏꯟꯗꯨꯅ ꯃꯥꯕꯨ ꯄꯨꯗꯨꯅ ꯂꯥꯛꯂꯤꯕꯅꯣ ꯍꯥꯏꯅ ꯊꯤꯅ ꯉꯥꯡꯂꯛꯀꯅꯤ꯫ ꯑꯗꯨꯅ ꯍꯦ ꯅꯤꯡꯊꯧ, ꯑꯩꯍꯥꯛ ꯅꯪꯒ ꯆꯠꯃꯤꯟꯅꯕ ꯉꯝꯂꯣꯏ" ꯍꯥꯏꯔꯛꯈꯤ꯫ ꯅꯤꯡꯊꯧ ꯑꯗꯨꯅ ꯈꯜꯂꯤ, "ꯃꯥꯅ ꯍꯥꯏꯔꯤꯕ ꯑꯁꯤ ꯃꯥꯅ ꯑꯩꯕꯨ ꯉꯝꯕꯒꯤ ꯃꯑꯣꯡꯗ ꯐꯥꯗꯨꯅ ꯄꯨꯍꯟꯗ꯭ꯔꯕꯗꯤ ꯑꯉꯥꯡ ꯑꯁꯤꯅ ꯑꯩꯒ ꯂꯣꯏꯅꯅ ꯆꯠꯃꯤꯟꯅꯕ ꯄꯥꯝꯗ꯭ꯔꯦ ꯈꯪꯂꯗꯨꯅ ꯑꯁꯨꯝꯅ ꯍꯥꯏꯔꯛꯈꯤ, "ꯏꯕꯨꯡꯉꯣ, ꯅꯪꯅ ꯑꯩꯕꯨ ꯉꯝꯕ ꯁꯛꯂꯦ꯫ ꯑꯩꯍꯥꯛ ꯅꯪꯒꯤ ꯅꯨꯡꯁꯤꯕ ꯁꯛꯐꯝ ꯑꯗꯨ ꯎꯖꯕꯗ ꯑꯩꯒꯤ ꯊꯧꯅꯥ ꯄꯨꯝꯅꯃꯛ ꯃꯥꯡꯈꯤꯗꯨꯅ ꯅꯪꯒꯤ ꯅꯥꯐꯝꯗ ꯃꯥꯏꯊꯤꯕ ꯍꯥꯏꯕꯗꯨ ꯑꯣꯏꯔꯦ꯫ ꯑꯗꯨꯅ ꯅꯪꯅ ꯄꯥꯏꯔꯤꯕ ꯂꯤꯔꯨꯡ ꯑꯗꯨꯒꯤ ꯈꯣꯡꯖꯤꯅ ꯑꯩꯒꯤ ꯉꯛꯇ ꯍꯨꯛꯇꯨꯅ ꯅꯪꯒꯤ ꯅꯄꯨ ꯅꯕꯦꯟ ꯑꯃꯗꯤ ꯅꯃꯥꯒꯤ ꯃꯅꯥꯛꯇ ꯄꯨꯔꯣ꯫ ꯑꯩꯍꯥꯛ ꯑꯃꯨꯛ ꯅꯪꯒꯤ ꯁꯥꯁꯤꯡ ꯑꯁꯤ ꯐꯥꯔꯔꯣꯏ" ꯍꯥꯏꯔꯛꯈꯤ꯫
ꯑꯉꯥꯡꯅ ꯑꯗꯨ ꯑꯣꯏꯔꯕꯗꯤ ꯍꯦ ꯅꯤꯡꯊꯧ ꯑꯊꯣꯏꯕ ꯑꯩꯍꯥꯛ ꯌꯥꯔꯒꯦ ꯍꯥꯏꯗꯨꯅ ꯅꯤꯡꯊꯧꯒꯤ ꯉꯛꯁꯝꯗ ꯂꯤꯔꯨꯡꯒꯤ ꯈꯣꯡꯖꯤ ꯑꯗꯨꯅ ꯍꯨꯛꯂꯒ ꯅꯤꯡꯊꯧꯕꯨ ꯃꯄꯨ ꯃꯕꯦꯟ ꯃꯃꯥꯅ ꯂꯩꯔꯤꯕ ꯃꯐꯝ ꯑꯗꯨꯗ ꯄꯨꯔꯛꯂꯦ ꯃꯆꯥꯅ ꯅꯤꯡꯊꯧ ꯑꯗꯨꯕꯨ ꯂꯤꯔꯨꯡꯅ ꯍꯨꯛꯇꯨꯅ ꯄꯨꯔꯛꯂꯤꯕꯗꯨ ꯄꯦꯇꯉꯥ ꯇꯧꯊꯣꯡꯕꯤ ꯁꯅꯔꯦꯝꯕꯤ ꯀꯧꯗꯨꯅ ꯂꯩꯖꯔꯤꯕꯤ ꯃꯃꯥꯅ ꯍꯦꯛ ꯎꯕꯗ ꯃꯕꯨꯡꯉꯣꯅꯤ ꯈꯪꯖꯈꯤ ꯃꯇꯝ ꯑꯗꯨꯗ ꯄꯦꯇꯉꯥ ꯇꯧꯐꯝ ꯈꯪꯗꯅ ꯃꯥꯡꯂꯦꯗꯅ ꯍꯥꯏꯅ ꯂꯩꯔꯤꯕ ꯈꯥꯡꯄꯣꯛꯁꯪꯗ ꯇꯨꯃꯤꯟꯅ ꯎꯍꯟꯗꯅ ꯂꯩꯈꯤ ꯃꯁꯨ ꯅꯤꯄꯥꯅ ꯅꯤꯡꯊꯧ ꯑꯗꯨꯕꯨ ꯐꯥꯗꯨꯅ ꯄꯨꯔꯛꯄ ꯑꯗꯨ ꯎꯔꯒ ꯃꯣꯔꯤꯌꯥ ꯅꯣꯡꯇꯦꯛ ꯁꯝꯕꯅ ꯅꯤꯡꯊꯧꯒꯤ ꯃꯐꯝꯗ ꯍꯥꯏꯖꯔꯛꯈꯤ ꯍꯦ ꯅꯤꯡꯊꯧ ꯇꯦꯜꯍꯩꯕ ꯏꯁꯨꯅ ꯅꯤꯡꯊꯧꯕꯨ ꯁꯥ ꯐꯥꯕ ꯊꯤꯡꯕꯒꯤ ꯗꯣꯁ ꯇꯧꯕꯤꯒꯅꯨ ꯅꯅꯥꯏ ꯑꯩꯈꯣꯏꯗꯤ ꯁꯥꯁꯤꯡ ꯑꯁꯤꯒ ꯑꯃꯠꯇ ꯑꯣꯏꯅ ꯂꯩꯃꯤꯟꯅꯖꯕꯅ ꯃꯈꯣꯏꯕꯨ ꯉꯥꯛꯄꯤ ꯁꯦꯟꯕꯤꯕ ꯍꯥꯏꯕꯁꯤ ꯑꯩꯈꯣꯏꯒꯤ ꯏꯊꯧ ꯑꯣꯏꯗꯨꯅ ꯇꯧꯖꯕꯅꯤ ꯍꯥꯏꯔꯛꯈꯤ ꯅꯣꯡꯇꯦꯛ ꯁꯝꯕꯒꯤ ꯋꯥꯗꯨ ꯇꯥꯔꯒ ꯅꯤꯡꯊꯧꯅ ꯍꯥꯏꯔꯛꯈꯤ ꯄꯥꯟꯊꯧ ꯑꯄꯣꯛꯄ ꯑꯩꯍꯥꯛ ꯊꯣꯏꯅ ꯋꯥꯔꯧꯖꯗꯤ ꯄꯨꯟꯁꯤ ꯑꯁꯤꯗ ꯃꯥꯡꯈ꯭ꯔꯕ ꯄꯣꯠꯁꯛ ꯑꯃꯕꯨ ꯐꯪꯖꯕꯒꯨꯝ ꯑꯉꯥꯡ ꯑꯁꯤ ꯎꯖꯕꯗ ꯑꯩꯅ ꯈꯟꯖꯈ꯭ꯔꯦ ꯑꯗꯨꯅ ꯏꯄꯥꯒꯤ ꯅꯐꯝꯗ ꯏꯕꯨꯡꯉꯣ ꯑꯁꯤꯕꯨ ꯄꯣꯛꯄꯤꯕ ꯃꯔꯨꯞ ꯑꯗꯨꯒꯤ ꯃꯁꯛ ꯃꯃꯤꯡ ꯇꯥꯛꯄꯤꯌꯨ ꯑꯩꯒꯤ ꯁꯤꯡꯅꯔꯤꯕ ꯑꯁꯤ ꯀꯣꯛꯍꯟꯕꯤꯌꯨ ꯅꯤꯡꯊꯧꯒꯤ ꯌꯥꯋꯥ ꯇꯥꯔꯒ ꯃꯣꯔꯤꯌꯥ ꯅꯣꯡꯇꯦꯛ ꯁꯝꯕꯅ ꯍꯥꯏꯔꯛꯈꯤ ꯍꯦ ꯅꯤꯡꯊꯧ ꯇꯥꯕꯤꯌꯨ ꯑꯉꯥꯡ ꯑꯁꯤꯕꯨ ꯄꯣꯛꯄꯤꯕ ꯃꯄꯥ ꯑꯗꯨꯒꯤ ꯃꯔꯝꯗ ꯑꯩꯅ ꯍꯥꯏꯖꯅꯤꯡꯗꯤ ꯃꯤꯁꯛ ꯑꯗꯨꯕꯨ ꯃꯄꯨꯡꯅꯤꯡ ꯐꯥꯕ ꯉꯝꯗꯕ ꯃꯤꯅꯨꯡꯁꯤ ꯈꯪꯗꯕ ꯃꯁꯥꯒꯤ ꯑꯄꯥꯝꯕꯅ ꯃꯤꯒꯤ ꯑꯋꯥꯕ ꯎꯗꯕ ꯃꯤꯁꯛ ꯑꯃꯅꯤ ꯑꯩꯗꯤ ꯃꯥꯒꯤ ꯃꯃꯤꯡꯗꯤ ꯄꯟꯕꯨ ꯄꯟꯅꯤꯡꯗꯦ ꯃꯥꯒꯤ ꯃꯃꯤꯡ ꯑꯗꯨ ꯄꯟꯕꯗ ꯃꯪꯒꯣꯜ ꯑꯣꯏꯒꯗꯕ ꯃꯥꯟꯗꯤ ꯑꯩꯒꯤ ꯄꯨꯛꯅꯤꯡꯅ ꯃꯥꯕꯨ ꯑꯃꯨꯛꯇꯪ ꯎꯅꯖꯕ ꯐꯪꯖꯔꯕꯗꯤ ꯁꯣꯏꯗꯅ ꯑꯩꯅ ꯃꯥꯒꯤ ꯃꯊꯛꯇ ꯂꯃꯟ ꯈꯨꯝꯖꯒꯦ ꯈꯟꯗꯨꯅ ꯂꯩꯖꯔꯤꯕ ꯑꯩꯍꯥꯛꯅꯤ ꯍꯥꯏꯔꯛꯄ ꯋꯥꯐꯝ ꯑꯗꯨ ꯅꯤꯡꯊꯧ ꯑꯗꯨꯅ ꯇꯥꯔꯒ ꯑꯁꯨꯝ ꯆꯤꯡꯅꯕ ꯍꯦꯟꯒꯠꯂꯛꯂꯦ ꯅꯤꯡꯊꯧꯗꯨ ꯑꯍꯟ ꯑꯗꯨꯗ ꯈꯨꯔꯨꯝꯖꯔꯒ ꯏꯄꯥ ꯏꯕꯨꯡꯉꯣ ꯅꯅꯥꯏ ꯑꯩꯁꯨ ꯇꯣꯜꯂꯕ ꯅꯤꯡꯕ ꯊꯨꯡꯗ꯭ꯔꯕ ꯃꯤꯁꯛ ꯑꯃꯅꯤ ꯑꯩꯒꯤ ꯄꯨꯟꯁꯤꯒꯤ ꯍꯧꯒꯠꯆꯔꯛꯄ ꯃꯇꯝꯗ ꯄꯨꯝꯅꯃꯛꯇꯒꯤ ꯍꯦꯟꯅ ꯅꯨꯡꯁꯤꯖꯕꯤ ꯑꯃ ꯊꯦꯡꯅꯖꯈꯤ ꯑꯩꯗꯤ ꯍꯥꯟꯅ ꯏꯄꯥꯅ ꯑꯩꯒꯤꯗꯃꯛ ꯅꯤꯡꯊꯧꯒꯤ ꯃꯆꯥ ꯏꯕꯦꯝ ꯑꯃ ꯍꯥꯏꯅꯩ ꯁꯤꯡꯅꯩ ꯈꯪꯗꯕꯅ ꯑꯩꯅ ꯅꯨꯡꯁꯤꯖꯕꯤ ꯃꯥꯒꯤ ꯃꯐꯝꯗ ꯑꯩꯒꯤ ꯑꯄꯥꯝꯕ ꯅꯨꯡꯁꯤꯖꯕꯒꯤ ꯋꯥꯐꯝ ꯍꯧꯗꯣꯛꯆꯗꯨꯅ ꯑꯩꯈꯣꯏ ꯑꯅꯤ ꯆꯥꯟꯅ ꯆꯤꯟꯅꯅ ꯂꯣꯏꯅꯔꯕꯗ ꯃꯍꯥꯛ ꯅꯨꯡꯁꯤ ꯍꯩꯔꯨꯛ ꯄꯥꯟꯈ꯭ꯔꯕꯗ ꯏꯄꯥ ꯅꯤꯡꯊꯧꯒꯤ ꯌꯥꯊꯪ ꯇꯨꯡꯏꯟꯅ ꯅꯤꯡꯊꯧꯒꯤ ꯃꯆꯥ ꯏꯕꯦꯝ ꯑꯃꯒ ꯂꯨꯍꯣꯡꯂꯦ ꯑꯩꯅ ꯂꯨꯍꯣꯡꯕ ꯅꯣꯡꯉꯥꯟꯕꯒ ꯃꯥꯕꯨ ꯎꯅꯕ ꯂꯥꯛꯄꯗ ꯃꯥꯗꯤ ꯊꯦꯡꯅꯈꯤꯗ꯭ꯔꯦ ꯑꯩꯒꯤ ꯊꯃꯣꯏ ꯀꯥꯏꯈ꯭ꯔꯦ ꯑꯩꯅ ꯀꯔꯤꯒꯤꯗꯃꯛ ꯏꯄꯥ ꯅꯤꯡꯊꯧꯒꯤ ꯋꯥꯁꯛ ꯉꯥꯡꯅꯕ ꯑꯩꯒꯤ ꯅꯨꯡꯁꯤꯖꯕꯤ ꯃꯍꯥꯛ ꯀꯥꯏꯅꯕ ꯇꯥꯈꯤꯗ ꯈꯟꯗꯨꯅ ꯑꯩꯅ ꯃꯥꯕꯨ ꯃꯐꯝ ꯈꯨꯗꯤꯡ ꯊꯤꯔꯛꯄꯗ ꯃꯍꯥꯛ ꯑꯃꯨꯛ ꯊꯦꯡꯅꯈꯤꯗ꯭ꯔꯦ ꯏꯄꯥꯅ ꯍꯥꯏꯕꯤꯔꯤꯕ ꯃꯤꯁꯛ ꯑꯗꯨꯒ ꯑꯩꯉꯣꯟꯗ ꯊꯣꯛꯂꯤꯕ ꯋꯥꯐꯝ ꯑꯁꯤꯒ ꯃꯥꯟꯅꯔꯤ ꯑꯗꯨꯅ ꯏꯄꯥꯅ ꯑꯩꯕꯨ ꯊꯤꯅ ꯆꯩꯕꯤꯗꯨꯅ ꯑꯩꯅ ꯇꯧꯖꯈꯤꯕ ꯅꯤꯄꯥ ꯊꯣꯛꯈꯤꯗꯕ ꯑꯗꯨꯒꯤ ꯃꯍꯩꯅ ngasi phawba mabu thijari ba sini ipana chanbiduna ngang asibu popi laibak phabi adubu amukta nasagi mit asini yengjaba phangan biu aina saba thakpa khangdana magi wakhalda ngauduna leiriba sigi wari asi mafamda tahanjaningi hairakhi ningthau adugi ningamdaba mathamoigi oiba wari singadu tabada moria nungtek shamba chawba pharaduna majai be ma sanarembibu asumna kauthok jarakhi sanarembi tholaklo nahum ponjan sabige lai khubak khubige keku phong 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 sayaya yanarabani nahak sanarembini nahak petanga tok thongbini haina moria nungtek samana machabu nauthiem labada sanarembi be madu petanga tok thongbi oladuna khangpok sangmanungdagi mapan thorakhi ningthauna magi masak ujabada ibe manangdi aibu warauduna aina thibada phangdanaba mafam asida lotuna leiri boire hairaga mahapu konbire petanga kaubi ibe madu mapungning nungsina mabungobu khurumjaraduna masani pa mora babu yenglaga image bungo nungsiba napan panthaubu khurumjau takpire masana mapa yengladuna mamitigi mapi taraga pabung maharaj haina kaptuna khurumjare makhoi pumnamak amu hana unajaba phanglabada ningthauna aige mangkhraba mani haiduna machabu kolaga hana hana chupikhi ningthauna mama machabu ningthau konungda chatlasi hairabada moramba kauba angangna mapu maben thadokduna madi chatloi haina ningai tawrabada ningthau telhaibana ahana anigi mafamda changjaduna khurumjarakle
Panthao nungsiba, palemo nungsibi, nasa aibu nungsibiduna puna nasuga laiminarurasi. Masi matang laibak thiraba aibu nungsibiduna yabiu haijarakli. Ningthaugi nungsiba wangangda mapu maben anidu yabiraduna konungda puna nungaina laiminakhi. Matang aswaida wari silosanjare. Anong wari amada mayamga puna hamuk thengnaminarasi.